भीगे होंठ तेरे, प्यासा दिल मेरा, अब रब सा मुझे तन तेरा। ꯈꯪꯍꯧꯗꯅ ꯆꯨꯔꯛꯄ ꯅꯣꯡ, ꯗꯦꯔꯦ ꯔꯦ ꯔꯦ, ꯗꯦꯔꯦ ꯔꯦ ꯔꯦ꯫ Hello guys, welcome back to another video. ꯃꯌꯥꯝ, ꯉꯁꯤꯁꯨ ꯃꯌꯥꯝꯒꯤꯗꯃꯛꯇ ꯌꯥꯝꯅ ꯅꯨꯡꯉꯥꯏꯒꯗꯧꯕ ꯚꯤꯗꯤꯑꯣ ꯑꯃ ꯄꯨꯗꯨꯅ ꯂꯥꯛꯆꯔꯤ꯫ ꯃꯌꯥꯝ ꯃꯥꯡꯗ ꯎꯔꯤꯁꯦ ꯑꯩ ꯅꯠꯇꯕ ꯑꯃꯁꯦ ꯎꯕꯗ ꯑꯗꯨꯝ ꯈꯪꯉꯝꯃꯅꯤ꯫ ꯃꯌꯥꯝꯅ ꯌꯥꯝ ꯄꯥꯝꯖꯕ, ꯃꯌꯥꯝꯅ ꯌꯥꯝ ꯅꯨꯡꯉꯥꯏꯅ ꯈꯟꯕ ꯑꯗꯨꯝꯕ ꯍꯩꯕꯗꯨꯅꯦꯕ꯫ ꯑꯗꯣ ꯃꯇꯝ ꯌꯥꯝ ꯂꯧꯔꯣꯏꯒꯦ, ꯍꯧꯕꯤꯒꯦꯕ꯫ ꯃꯌꯥꯝꯅ ꯇꯥꯅꯤꯡꯉꯤꯕ, ꯎꯅꯤꯡꯉꯤꯕ, ꯈꯪꯅꯤꯡꯉꯤꯕ ꯃꯉꯣꯟꯗ꯫ ꯚꯥꯏ, ꯉꯁꯤ ꯀꯔꯤ ꯇꯧꯕꯤꯗꯣꯏꯅꯣ ꯏꯕꯥꯏꯅ ꯇꯧꯅꯤꯡꯉꯤꯁꯦ? ꯉꯁꯤꯁꯦ ꯍꯤꯟꯗꯤꯒꯤ ꯇꯔꯟ ꯇꯥꯏ꯫ ꯍꯤꯟꯗꯤꯒꯤ ꯃꯇꯦꯛ ꯃꯇꯦꯛ꯫ ꯑꯣꯀꯦ, ꯃꯌꯥꯝꯁꯨ ꯏꯕꯥꯏꯅꯁꯨ ꯉꯁꯤꯁꯦ ꯍꯤꯟꯗꯤꯒꯤ ꯑꯣꯏꯅ ꯇꯧꯔꯅꯤ ꯍꯥꯏꯔꯦ꯫ ꯑꯣꯀꯦ, ꯑꯗꯣ ꯌꯥꯔꯒꯗꯤ ꯃꯌꯥꯝ ꯂꯥꯟꯅ ꯈꯟꯕꯤꯒꯅꯨ꯫ ꯃꯌꯥꯝ ꯏꯕꯥꯏꯒꯤ ꯇꯦꯂꯦꯟ ꯁꯨꯝ ꯌꯦꯡꯁꯦ ꯍꯥꯏꯕꯅꯤ, ꯍꯤꯟꯗꯤ ꯀꯩꯝꯇ ꯈꯟꯕꯤꯒꯅꯨ꯫ ꯑꯗꯨꯒ ꯃꯌꯥꯝꯁꯨ ꯁꯛꯍꯟꯅꯤꯡꯕ ꯏꯁꯩꯒꯨꯝꯕ ꯂꯩꯔꯒ ꯍꯣꯔꯦꯟ ꯀꯃꯦꯟꯇ ꯑꯗꯨꯝ ꯍꯥꯏꯕꯤꯔꯛꯑꯣ꯫ ꯏꯕꯥꯏ, ꯃꯈꯥ ꯇꯥꯁꯤ꯫ ꯀꯨꯅꯥꯟ ꯒꯟꯖꯥꯋꯥꯂꯥꯒꯤ ꯏꯁꯩ ꯃꯇꯦꯛ ꯑꯃꯇꯪ꯫ भीगे होंठ तेरे, प्यासा दिल मेरा, अब रब सा मुझे तन तेरा, जम के बरसाए, मुझे बरखत आए, तू ही मेरे प्यार, तू ही मेरा जान, ओ, कभी मेरे साथ कोई रात गुजार, तुझे सुबह तक मैं करूं प्यार। ओ, ओ, ये, ये, ओ, ओ, ओ। से याद तेरी, तन्हा दे तेरा, सीने नींद मेरी, सीने लूट तेरा, कौन जादू करे, लंबे बाल तेरे, आंखें सेंध तेरी, दूर लान तेरे, वो कभी मेरे साथ कोई रात गुजार, तुझे सुबह तक मैं करूं प्यार। वो, ये, ये, I love you. वो। ꯌꯥꯝ ꯐꯖꯔꯦ ꯏꯕꯥꯏ꯫ ꯌꯥꯝ ꯊꯥꯖꯗꯦ ꯍꯥꯏꯇꯥꯔꯦ꯫ ꯑꯩꯗꯤ ꯃꯅꯤꯄꯨꯔꯗꯕꯨ ꯍꯤꯟꯗꯤꯁꯦ ꯌꯥꯝ ꯍꯩꯔꯝꯃꯤ ꯍꯥꯏꯇꯥꯔꯦ ꯏꯕꯥꯏꯁꯦ꯫ ꯀꯩ ꯍꯥꯏꯅꯤ, ꯃꯜꯇꯤ ꯇꯦꯂꯦꯟꯠꯅꯤ ꯍꯥꯏꯇꯥꯔꯦ꯫ ꯃꯉꯣꯟꯗ ꯌꯥꯎꯔꯤꯁꯦ ꯃꯜꯇꯤ ꯇꯦꯂꯦꯟꯇꯦꯗ ꯑꯣꯏꯕ ꯍꯥꯏꯇꯥꯔꯦ꯫ ꯏꯕꯥꯏꯁꯦ ꯌꯥꯝ ꯁꯤꯟꯕ ꯊꯨꯡꯅ ꯍꯩꯕ ꯑꯗꯨꯝꯕ꯫ ꯍꯤꯟꯗꯤꯗꯤ ꯂꯣꯟ ꯁꯨꯕ ꯅꯠꯇꯦ, ꯑꯩꯈꯣꯏꯒꯤ ꯂꯣꯟ ꯑꯣꯏꯗꯕꯅꯤꯅ꯫ ꯍꯣꯏ, ꯁꯨꯔꯗ ꯑꯗꯨꯝ ꯁꯛꯄꯅꯦꯕ꯫ ꯍꯤꯟꯗꯤꯗ ꯈꯔ ꯉꯥꯡꯕꯅꯦ, ꯑꯗꯨꯅꯦ ꯍꯥꯏꯗꯤ ꯍꯥꯏꯇꯥꯔꯦ ꯀꯩꯅꯣ꯫ ꯃꯌꯥꯝ ꯋꯥꯔꯧꯕꯤꯔꯣꯏ ꯍꯥꯏ꯫ ꯃꯌꯥꯝ ꯑꯃꯗꯤ ꯂꯩꯕ, ꯑꯗꯣ ꯃꯇꯦꯛ ꯃꯇꯦꯛ ꯁꯛꯄꯤꯔꯣ꯫ चांद सितारे भूला रे खुशबू, चांद सितारे भूला रे खुशबू, ये तो सारू पुरानी है, ताजा ताजा खिली खिली है, हम उसके दीवानी है। अरे काली घटाए बरखा सावन हो, काली घटाए बरखा सावन, ये तो सब अब जाने हैं, ताजा ताजा खिली खिली है, हम उसको दीवानी है। अरे काली घटा ये बरखा सावन हो, काली घटा ये बरखा सावन, ये तो सब अब जाने हैं। ताजा ताजा खिली खिली है, हम उसके दीवाने हैं। ꯃꯌꯥꯝ ꯃꯇꯦꯛ ꯃꯇꯦꯛ ꯁꯨꯝ ꯇꯧꯖꯔꯛꯀꯦ꯫ ꯃꯄꯨꯡ ꯐꯥꯅꯗꯤ ꯍꯥꯏꯗꯤ ꯍꯤꯟꯗꯤꯁꯤ ꯍꯥꯏꯗꯤ ꯈꯨꯠꯂꯣꯏꯗꯕꯅꯤꯅ꯫ ꯑꯗꯨ ꯃꯔꯛꯇ ꯏꯕꯥꯏ ꯑꯗꯨꯝ ꯃꯅꯤꯄꯨꯔꯒꯤ ꯏꯕꯥꯏꯅ ꯌꯥꯅꯤꯡꯉꯁꯨ ꯑꯗꯨꯝ ꯌꯥꯟꯖꯩ, ꯃꯔꯝꯗꯤ ꯑꯩꯈꯣꯏ ꯃꯅꯤꯄꯨꯔꯤ ꯃꯆꯥ ꯉꯥꯛꯇꯅꯤꯅ ꯃꯔꯛꯇ꯫ ꯕꯤꯀ꯭ꯔꯃꯥꯗꯤꯇ꯭ꯌꯒꯤ ꯏꯁꯩ ꯃꯇꯦꯛ ꯑꯃꯇꯪ ꯍꯥꯏꯗꯤ ꯁꯛꯅꯤꯡꯕ ꯑꯃ ꯄꯣꯛꯂꯛꯄꯁꯤꯗ ꯕꯤꯀ꯭ꯔꯃꯥꯗꯤꯇ꯭ꯌ ꯍꯥꯏꯗꯤ ꯁꯤꯡꯒꯔ ꯕꯤꯀ꯭ꯔꯃꯥꯗꯤꯇ꯭ꯌꯒꯤ ꯏꯁꯩ ꯃꯇꯦꯛ ꯑꯃꯇꯪ ꯈꯨꯗꯣꯜ ꯇꯝꯖꯒꯦ꯫ ꯈꯪꯍꯧꯗꯅ ꯆꯨꯔꯛꯄ ꯅꯣꯡ, ꯈꯪꯍꯧꯗꯅ ꯆꯨꯔꯛꯄ ꯅꯣꯡꯂꯛꯇ, ꯄꯤꯛꯂꯕ ꯁꯥꯇꯤꯟ ꯑꯃꯅ ꯇꯨꯞꯃꯤꯟꯅꯈꯤ ꯅꯣꯡꯖꯨꯗꯣ ꯅꯪ ꯑꯩ, ꯅꯪ ꯑꯩ꯫ ꯈꯪꯍꯧꯗꯅ ꯆꯨꯔꯛꯄ ꯅꯣꯡ, ꯗꯦꯔꯦ ꯔꯦ ꯔꯦ, ꯗꯦꯔꯦ ꯔꯦ ꯔꯦ꯫ ꯃꯌꯥꯝ, ꯕꯤꯀ꯭ꯔꯃꯥꯗꯤꯇ꯭ꯌꯒꯤ ꯑꯥꯁꯥ ꯍꯥꯏꯔꯤꯕ ꯐꯤꯂꯝ ꯑꯗꯨꯒꯤ ꯏꯁꯩ ꯃꯇꯦꯛ ꯑꯃꯇꯪ꯫ ꯑꯥꯁꯥ, ꯑꯩꯒꯤ ꯑꯥꯁꯥ, ꯊꯝꯖꯔꯨꯕꯅꯤ ꯅꯐꯝꯗ꯫ ꯊꯋꯥꯏ, ꯑꯩꯒꯤ ꯊꯋꯥꯏ ꯑꯣꯏꯕꯤꯔꯝꯕꯤ ꯅꯍꯥꯛꯅ ꯆꯠꯈ꯭ꯔꯕꯗ ꯃꯤꯒꯤ ꯅꯥꯛꯇ ꯀꯔꯤ ꯑꯣꯏꯍꯧꯅꯤ ꯑꯩꯒꯤ ꯄꯨꯟꯁꯤ? ꯃꯩꯔꯤꯅꯤ ꯈꯪꯗ ꯅꯪꯕꯨ ꯁꯣꯛꯂꯨꯕ ꯇꯥꯡꯒꯣꯏ ꯑꯣꯏꯍꯧꯔꯦ ꯑꯩꯒꯤ ꯄꯨꯟꯁꯤ, ꯇꯥꯔꯛꯂꯤ ꯑꯁꯥꯏ ꯀꯥꯏꯔꯄꯤꯔꯥꯡꯁꯦ, ꯁꯤꯟꯊꯔꯛꯂꯤ ꯀꯂꯥ ꯏꯆꯦꯟꯒꯨꯝ꯫ ꯑꯥꯁꯥ, ꯑꯩꯒꯤ ꯑꯥꯁꯥ, ꯊꯝꯖꯔꯨꯕꯅꯤ ꯅꯐꯝꯗ꯫ ꯊꯋꯥꯏ, ꯑꯩꯒꯤ ꯊꯋꯥꯏ ꯑꯣꯏꯕꯤꯔꯝꯕꯤ ꯅꯍꯥꯛꯅ ꯆꯠꯈ꯭ꯔꯕꯗ꯫ ꯃꯤꯒꯤ ꯅꯥꯛꯇ ꯀꯔꯤ ꯑꯣꯏꯍꯧꯅꯤ ꯑꯩꯒꯤ ꯄꯨꯟꯁꯤ? ꯅꯨꯡꯁꯤ ꯁꯛꯇꯝꯅꯤ ꯈꯟꯅ ꯂꯥꯛꯆꯔꯨꯏ, ꯁꯛꯇꯝꯗꯨꯇꯕꯨ ꯑꯣꯏꯍꯧꯔꯨꯔꯦ꯫ ꯇꯥꯔꯛꯂꯤ ꯑꯁꯥꯏ ꯀꯥꯏꯔꯄꯤꯔꯥꯡꯁꯦ, ꯁꯤꯟꯊꯔꯛꯂꯤ ꯀꯂꯥ ꯏꯆꯦꯟꯒꯨꯝ꯫ ꯃꯌꯥꯝ, ꯔꯟꯕꯤꯔꯒꯤ ꯂꯣꯛꯇꯥꯛꯀꯤꯗꯨ ꯃꯇꯦꯛ ꯑꯃꯁꯨ ꯇꯝꯖꯒꯦ꯫ ꯅꯪꯗꯤ ꯃꯤꯡꯁꯦꯜꯅꯤ ꯂꯝꯗꯝꯁꯤꯒꯤ, ꯂꯦꯝꯖꯅꯐꯝꯅꯤ ꯅꯪꯗꯤ ꯑꯩꯈꯣꯏꯒꯤ꯫ ꯅꯪꯗꯤ ꯃꯤꯡꯁꯦꯜꯅꯤ ꯂꯝꯗꯝꯁꯤꯒꯤ, ꯂꯦꯝꯖꯅꯐꯝꯅꯤ ꯅꯪꯗꯤ ꯑꯩꯈꯣꯏꯒꯤ꯫ ꯁꯛꯇꯥꯛꯂꯤ ꯑꯩꯈꯣꯏꯕꯨ ꯃꯥꯂꯦꯝꯁꯤꯗ, ꯅꯄꯥꯔꯤꯅ ꯈꯨꯗꯣꯜ ꯑꯣꯏꯗꯨꯅ꯫ ꯑꯣ ꯏꯃꯥ ꯅꯨꯡꯁꯤꯕꯤ ꯂꯣꯛꯇꯥꯛ, ꯑꯣ ꯏꯃꯥ ꯅꯨꯡꯁꯤꯕꯤ ꯂꯣꯛꯇꯥꯛ, ꯅꯪꯗꯤ ꯃꯤꯡꯁꯦꯜꯅꯤ ꯂꯝꯗꯝꯁꯤꯒꯤ, ꯂꯦꯝꯖꯅꯐꯝꯅꯤ ꯅꯪꯗꯤ ꯑꯩꯈꯣꯏꯒꯤ꯫ ꯋꯥ ꯉꯥꯡꯖꯕꯤ꯫ ꯀꯧꯔꯦ ꯐꯤꯂꯝꯒꯤ꯫ ꯋꯥ ꯉꯥꯡꯗꯕꯤ ꯅꯪꯒꯤ ꯅꯇꯧꯗ, ꯋꯥ ꯉꯥꯡꯗꯕꯤ ꯅꯪꯒꯤ ꯅꯇꯧꯗ ꯐꯣꯡꯗꯣꯛꯄꯗꯤ ꯉꯝꯗꯦ ꯑꯩꯅ ꯅꯪꯕꯨ ꯅꯨꯡꯁꯤ꯫ ꯌꯦꯡꯖꯕ ꯅꯠꯇꯅ ꯏꯃꯤꯠꯁꯤꯅ ꯃꯄꯥꯟ ꯊꯣꯛꯅ ꯍꯥꯏ ꯉꯝꯗꯦ ꯑꯩꯅ ꯅꯪꯕꯨ꯫ ꯀꯔꯝꯅ ꯎꯒꯅꯤ ꯑꯩꯅ? ꯋꯥꯈꯜꯅ ꯂꯥꯝꯕꯁꯨ ꯐꯪꯗꯦ, ꯏꯃꯤꯠꯅ ꯎꯕꯁꯨ ꯉꯝꯗꯦ꯫ ꯀꯔꯤꯕꯨ ꯈꯜꯂꯝꯒꯅꯤ ꯅꯪꯅ? ꯀꯔꯝꯅ ꯎꯒꯅꯤ ꯑꯩꯅ? ꯋꯥ ꯉꯥꯡꯗꯕꯤ ꯅꯪꯒꯤ ꯅꯇꯧꯗ ꯐꯣꯡꯗꯣꯛꯄꯗꯤ ꯉꯝꯗꯦ ꯑꯩꯅ ꯅꯪꯕꯨ ꯅꯨꯡꯁꯤ꯫ ꯃꯌꯥꯝ ꯃꯇꯦꯛ ꯃꯇꯦꯛ ꯔꯝꯕꯤꯔ ꯊꯧꯅꯥꯒꯤ ꯊꯃꯣꯏꯗ ꯇꯥꯔꯤꯕ ꯅꯪꯒꯤ ꯁꯛꯇꯝ ꯅꯨꯡꯁꯤꯕꯤ, ꯅꯪꯅ ꯈꯪꯕꯤꯗ꯭ꯔꯕꯗ ꯃꯉꯥꯏꯔꯦ꯫ ꯅꯥꯄꯗ ꯆꯤꯜꯂꯤꯕ ꯅꯪꯒꯤ ꯅꯥꯆꯣꯝ ꯂꯩꯅꯝ, ꯂꯩꯅꯝꯅ ꯄꯥꯏꯕ ꯋꯥꯈꯜ ꯅꯨꯡꯉꯣꯜꯍꯜꯂꯦ꯫ ꯁꯝꯂꯥꯡ ꯀꯣꯏ ꯀꯪꯅꯕꯤ ꯅꯪꯒꯤ ꯃꯥꯏꯊꯣꯡ, ꯃꯣꯃꯣꯟꯅ ꯅꯪꯒꯤ ꯅꯨꯡꯁꯤ ꯅꯇꯧ, ꯇꯊꯂꯥ ꯅꯪꯒꯤ ꯃꯤꯠꯁꯅꯥ, ꯃꯤꯠꯁꯅꯥ ꯑꯅꯤꯅ ꯅꯨꯡꯉꯣꯜꯍꯜꯂꯦ꯫ ꯊꯃꯣꯏꯗ ꯇꯥꯔꯤꯕ ꯅꯪꯒꯤ ꯁꯛꯇꯝ ꯅꯨꯡꯁꯤꯕꯤ, ꯅꯪꯅ ꯈꯪꯕꯤꯗ꯭ꯔꯕꯗ ꯃꯉꯥꯏꯔꯦ꯫ ꯅꯨꯡꯁꯤꯕꯅ ꯌꯣꯝꯂꯕꯤ ꯅꯪꯒꯤ ꯅꯇꯧ, ꯃꯤꯠꯐꯝ ꯍꯣꯡꯕ ꯉꯝꯗ꯭ꯔꯕꯤ ꯅꯪꯒꯤ ꯃꯥꯏꯊꯣꯡ꯫ ꯃꯌꯥꯝ, ꯏꯁꯩ ꯃꯇꯦꯛ ꯃꯇꯦꯛ ꯈꯨꯗꯣꯜ ꯇꯝꯖꯔꯛꯀꯦ꯫ ꯃꯌꯥꯝ ꯑꯄꯥꯝꯕ ꯁꯛꯍꯟꯅꯤꯡꯕ ꯂꯩꯔꯒꯁꯨ, ꯃꯌꯥꯝ ꯏꯅꯥꯎꯁꯤꯒꯤ ꯍꯥꯏꯗꯤ ꯀꯃꯦꯟꯗ ꯑꯗꯨꯝ ꯄꯤꯕꯤꯔꯛꯑꯣ ꯃꯌꯥꯝ꯫ ꯃꯌꯥꯝꯒꯤꯗꯃꯛꯇ ꯑꯩꯁꯤ ꯊꯣꯛꯆꯔꯒꯦꯅ ꯍꯥꯏꯗꯤ ꯈꯜꯂꯝꯗꯕꯁꯨ ꯃꯌꯥꯝꯒꯤ ꯀꯃꯦꯟꯁꯤ ꯑꯩꯒꯤ ꯏꯃꯥꯡꯗ ꯏꯅꯥꯎꯁꯤꯅ ꯁꯨꯃꯥꯏ ꯁꯨꯃꯥꯏꯅ ꯇꯧꯔꯛꯏ, ꯐꯖꯕ ꯋꯥꯍꯩ ꯁꯨꯃꯥꯏꯅ ꯊꯥꯒꯠꯄꯤꯔꯛꯏ꯫ ꯑꯩꯒꯤ ꯏꯅꯥꯛꯇ ꯍꯥꯏꯗꯤ ꯂꯥꯛꯑꯒ ꯃꯥꯅ ꯇꯝꯕꯗꯨꯗ ꯍꯦꯟꯅ ꯍꯥꯏꯗꯤ ꯏꯟꯇꯔꯦꯁꯁꯦ ꯍꯥꯏꯗꯤ ꯀꯔꯤ ꯍꯥꯏꯅꯤ, ꯏꯟꯇꯔꯦꯁꯇꯤꯡ, ꯌꯥꯝꯅ ꯏꯟꯇꯔꯦꯁ ꯂꯩꯈꯤꯗꯅ ꯑꯩꯒꯤ ꯊꯃꯣꯏꯁꯤꯗꯅꯦ ꯃꯌꯥꯝꯒꯤ ꯁꯦꯕꯥꯗ ꯑꯩ ꯄꯨꯟꯁꯤ ꯆꯨꯞꯄ ꯂꯩꯔꯒꯦ, ꯊꯣꯛꯑꯒꯦ ꯍꯥꯏꯕꯒꯤꯗꯃꯛꯇ ꯑꯩ ꯁꯤꯅꯤ ꯈꯪꯕ꯭ꯔꯣ? ꯃꯌꯥꯝ ꯑꯄꯥꯝ ꯑꯄꯥꯝꯕ ꯀꯃꯦꯟ ꯄꯤꯕꯤꯔꯛꯎ꯫ ꯏꯅꯥꯎꯒꯤ ꯆꯦꯅꯦꯜ ꯑꯁꯤꯕꯨ ꯌꯦꯡꯕꯤꯔꯒ ꯍꯥꯏꯗꯤ ꯂꯥꯏꯛ ꯇꯧꯕꯤꯌꯨ, ꯁꯤꯌꯥꯔ ꯇꯧꯕꯤꯌꯨ, ꯑꯃꯗꯤ ꯆꯦꯅꯦꯜ ꯑꯁꯤꯕꯨ ꯌꯦꯡꯕꯤꯔꯒ ꯏꯅꯥꯎꯒꯤ ꯍꯥꯏꯗꯤ ꯏꯅꯥꯎꯗ ꯑꯄꯥꯝ ꯑꯄꯥꯝꯕ ꯀꯃꯦꯟꯗꯨ ꯏꯅꯥꯎꯗ ꯄꯤꯕꯤꯔꯛꯑꯒꯦ꯫ ꯏꯅꯥꯎꯒ ꯑꯩꯒ ꯄꯥꯎ ꯐꯥꯎꯅꯔꯒ ꯁꯨꯝ ꯇꯧꯃꯤꯟꯅꯖꯒꯦ꯫ ꯑꯗꯨꯒ ꯑꯩꯗꯤ ꯋꯥꯍꯩꯁꯨ ꯀꯌꯥ ꯍꯩꯖꯗꯦ꯫ ꯃꯌꯥꯝꯒꯤ ꯑꯄꯥꯝꯕꯗꯣ ꯑꯩꯁꯨ ꯑꯄꯥꯝꯕꯅꯤ꯫ ꯃꯌꯥꯝ ꯑꯩꯒꯤ ꯋꯥꯍꯩꯁꯤ ꯇꯥꯔꯒ ꯍꯥꯏꯗꯤ ꯅꯨꯡꯁꯤꯗꯕ ꯀꯌꯥ ꯌꯥꯎꯔꯝꯒꯅꯤ, ꯅꯨꯡꯁꯤꯕ ꯀꯌꯥ ꯌꯥꯎꯔꯝꯒꯅꯤ꯫ ꯑꯗꯨ ꯄꯨꯝꯅꯃꯛꯇꯨ ꯊꯝꯃꯒ ꯑꯩꯈꯣꯏ ꯑꯁꯤꯕ ꯃꯆꯥ ꯅꯣꯡꯃ ꯅꯠꯇ꯭ꯔ ꯅꯣꯡꯃꯗꯤ ꯁꯤꯔꯗꯝꯃꯤ ꯍꯥꯏꯕꯒꯤ ꯋꯥꯈꯜꯁꯦ ꯈꯜꯂꯒ, ꯅꯨꯡꯉꯥꯏꯇꯕ ꯈꯛꯇ ꯈꯜꯂꯒꯗꯤ ꯃꯌꯥꯝ ꯌꯥꯝꯅ ꯁꯤꯒꯨꯝꯕꯗ ꯇꯦꯟꯁꯟ ꯂꯧꯔꯣꯏꯁꯤ꯫ ꯑꯗꯣ ꯏꯁꯩꯗ ꯄꯨꯛꯅꯤꯡ ꯆꯪꯁꯤ꯫ ꯑꯩꯒꯤ ꯋꯥꯍꯩꯁꯤ ꯀꯔꯤꯒꯨꯝꯕ ꯂꯥꯟꯈꯤꯕ ꯀꯌꯥ ꯌꯥꯎꯔꯕꯁꯨ ꯉꯥꯛꯄꯤꯌꯨ꯫ ꯑꯣꯀꯦ, ꯃꯌꯥꯝ, ꯉꯁꯤꯒꯤ ꯑꯣꯏꯅꯗꯤ ꯃꯇꯥꯡ ꯑꯁꯤꯗ ꯑꯩꯈꯣꯏ ꯚꯤꯗꯤꯑꯣꯁꯤ ꯂꯣꯏꯁꯤꯟꯖꯒꯦ꯫ ꯑꯗꯣ ꯃꯌꯥꯝꯅ ꯚꯤꯗꯤꯑꯣꯁꯤ ꯀꯝꯗꯧꯕꯤꯒꯦ ꯍꯥꯏꯕꯗꯣ ꯍꯣꯔꯦꯟ ꯀꯃꯦꯟ ꯁꯦꯛꯁꯟꯗ ꯑꯗꯨꯝ ꯍꯥꯏꯕꯤꯔꯝꯃꯣ꯫ ꯃꯌꯥꯝꯒꯤ ꯅꯨꯡꯉꯥꯏ ꯅꯨꯡꯉꯥꯏꯇꯦ ꯍꯥꯏꯕꯗꯨꯁꯨ ꯑꯗꯨꯝ ꯍꯥꯏꯕꯤꯔꯝꯃꯣ꯫ ꯑꯗꯨꯒ ꯃꯈꯥ ꯇꯥꯕꯗ ꯏꯕꯥꯏꯗ ꯏꯁꯩ ꯁꯛꯍꯟꯅꯤꯡꯕꯒꯨꯝꯕ, ꯑꯗꯒꯤ ꯃꯌꯥꯝꯅ ꯇꯧꯍꯟꯅꯤꯡꯕꯒꯨꯝꯕ ꯀꯩꯒꯨꯝꯕ ꯂꯩꯔꯒꯁꯨ ꯑꯗꯨꯝ ꯀꯃꯦꯟꯗ ꯍꯥꯏꯕꯤꯔꯝꯃꯣ꯫ ꯑꯩꯒꯤ ꯁꯥꯏꯠꯇꯒꯤ ꯏꯕꯥꯏꯗ ꯐꯖꯅ ꯔꯤꯀ꯭ꯋꯦꯁ ꯇꯧꯖꯒꯦ, ꯑꯗꯨꯒ ꯇꯧꯍꯟꯖꯔꯛꯀꯦ ꯍꯥꯏꯇꯥꯔꯦ꯫ ꯏꯕꯥꯏ, ꯉꯁꯤꯒꯤ ꯑꯣꯏꯅꯗꯤ ꯚꯤꯗꯤꯑꯣꯁꯤ ꯁ꯭ꯋꯥꯏꯗ ꯂꯣꯏꯁꯤꯜꯂꯁꯤ꯫ ꯂꯣꯏꯁꯤꯜꯂꯁꯤ꯫ ꯑꯣꯀꯦ, ꯀꯪꯂꯩ ꯏꯃꯥꯅ ꯌꯥꯏꯐꯔꯦ꯫